ꯃꯌꯥꯝ ꯉꯁꯤꯗꯤ ꯑꯩꯅ ꯋꯥꯛꯆꯤꯡ ꯁꯪꯀ꯭ꯔꯥꯟꯇꯤ ꯍꯥꯏꯕꯗꯣ ꯑꯗꯨꯏ ꯅꯨꯃꯤꯠꯇꯨꯅꯦꯅ ꯁꯤꯒꯨꯝꯕꯁꯦ ꯍꯧꯖꯤꯛꯀꯥꯟ ꯇꯧꯅꯈꯤꯗ꯭ꯔꯦ ꯊꯥꯏꯅꯗꯤ ꯃꯍꯩ ꯍꯧꯅꯔꯒ ꯍꯤꯡꯒꯣꯜ ꯅꯨꯡꯒꯤ ꯂꯩꯀꯥꯏꯒꯤ ꯇꯧꯅꯔꯒ ꯆꯦꯡ ꯀꯕꯣꯛ ꯆꯥꯅꯩꯅꯦꯅ ꯍꯦꯛ ꯇꯧꯕꯗꯣ ꯇꯧꯅꯗ꯭ꯔꯦꯕ ꯑꯗꯩꯗ ꯑꯩꯅ ꯉꯁꯤꯗꯤ ꯑꯩ ꯏꯁꯨ ꯏꯆꯥꯁꯤꯡꯁꯦ ꯀꯥꯎꯈꯤ ꯇꯥꯔꯦꯅ ꯑꯩꯅ ꯇꯧꯒꯦꯅ ꯉꯁꯤꯗꯤ ꯑꯩ ꯆꯥꯛꯍꯥꯎꯒꯤ ꯕꯗꯥꯝꯋꯣ ꯑꯗꯒꯤ ꯀꯔꯤ ꯅꯨꯡ ꯍꯋꯥꯏ ꯊꯣꯏꯗꯤꯡ ꯑꯗꯒꯤ ꯆꯥꯛꯍꯥꯎꯒ ꯈꯤꯇꯪ ꯀꯕꯣꯛ ꯈꯤꯇꯪ ꯁꯥꯖꯔꯛꯀꯦ ꯃꯌꯥꯝ ꯌꯦꯡꯕꯤꯌꯨꯀꯣ ꯑꯩꯅ ꯕꯗꯥꯝꯒꯨꯝꯕ ꯅꯨꯡ ꯍꯋꯥꯏꯒꯨꯝꯕ ꯊꯣꯏꯗꯤꯡꯒꯨꯝꯕꯁꯦ ꯍꯥꯟꯅ ꯉꯧꯊꯣꯛꯀꯦꯅ ꯉꯧꯊꯣꯛꯆꯔꯦ ꯊꯥꯏꯅ ꯐꯤꯕꯨꯟꯒꯥꯏꯅ ꯁꯨꯃꯥꯏꯅ ꯁꯥꯔꯒ ꯆꯦꯡ ꯂꯥꯏꯇꯪꯒꯥꯏꯗꯣ ꯑꯗꯨꯒꯨꯝꯕ ꯑꯃꯒ ꯉꯧꯔꯤꯅꯤꯗ ꯍꯧꯖꯤꯛꯀꯥꯟꯗꯤ ꯇꯧꯅꯗ꯭ꯔꯦ ꯂꯩꯔꯒ ꯂꯣꯏ ꯇꯧꯅꯔꯦ ꯑꯗꯣ ꯑꯩ ꯉꯁꯤꯗꯤ ꯁꯥꯖꯔꯛꯀꯦ ꯀꯕꯣꯛꯁꯦ ꯈꯥꯡꯁꯦ ꯌꯥꯝ ꯁꯥꯔꯦ ꯕꯗꯥꯝꯒꯨꯝꯕꯁꯤꯗꯤ ꯈꯤꯇꯪ ꯌꯥꯝꯅ ꯍꯥꯞꯀꯦꯅ ꯌꯥꯝ ꯁꯥꯔꯣꯏ ꯉꯝꯗꯦ ꯌꯥꯝ ꯋꯥꯏ ꯈꯔ ꯈꯛꯇꯅꯦ ꯑꯩꯅ ꯁꯥꯗꯣꯏꯁꯦ ꯁꯤ ꯃꯨꯟꯁꯜꯂꯦ ꯍꯣꯔꯦꯟ ꯃꯀꯨ ꯈꯣꯛꯇꯣꯛꯈꯤꯅꯤ ꯈꯣꯛꯇꯣꯛꯄꯕꯨꯗꯤ ꯁꯤꯅ ꯅꯨꯡ ꯍꯋꯥꯏꯅꯦ ꯅꯨꯡ ꯍꯋꯥꯏ ꯈꯤꯇꯪ ꯑꯃꯃꯨꯛ ꯍꯥꯞꯀꯅꯤ ꯁꯨꯃꯥꯏꯅ ꯅꯨꯡ ꯍꯋꯥꯏ ꯈꯔ ꯃꯩ ꯈꯔ ꯀꯟꯗꯅꯅꯦ ꯍꯦꯛꯇ ꯀꯥꯁꯟꯈ꯭ꯔꯦ ꯅꯨꯡ ꯍꯋꯥꯏꯁꯦ ꯃꯉꯥꯏꯔꯦ ꯕꯗꯥꯝꯁꯨ ꯃꯉꯥꯏꯔꯦ ꯁꯤ ꯉꯥꯛꯇꯪ ꯊꯥꯡꯊꯁꯤꯔꯣ ꯈꯪꯗꯦ ꯑꯝꯇ ꯊꯝꯈꯤꯒꯦ ꯊꯣꯏꯗꯤꯡ ꯉꯧꯕꯒꯤ ꯊꯣꯏꯗꯤꯡ ꯑꯃꯨꯛ ꯉꯧꯔꯒꯦ ꯆꯥꯛꯍꯥꯎꯅ ꯏꯀꯣꯟ ꯀꯣꯟꯒꯦ ꯇꯧ ꯈꯤꯇꯪ ꯈꯥꯛꯑꯒꯦꯗ ꯌꯥꯝꯃꯜꯂꯗꯤ ꯀꯩꯅꯣ ꯇꯧꯕꯅꯦ ꯊꯣꯏꯗꯤꯡꯗꯤ ꯌꯥꯝ ꯊꯨꯅ ꯀꯥꯁꯟꯒꯜꯂꯦꯕ ꯈꯪꯉꯕ ꯄꯣꯛꯏꯁꯨꯕ ꯊꯣꯏꯗꯤꯡꯒꯥꯏꯁꯦ ꯁꯨꯃꯥꯏꯅ ꯆꯥꯏꯊꯣꯛꯇꯗꯤ ꯉꯧꯔ ꯊꯝꯕꯗ ꯀꯥꯁꯜꯂꯦꯕ ꯊꯣꯏꯗꯤꯡ ꯄꯣꯛꯏꯁꯦ ꯌꯦꯡꯉꯣ ꯑꯁ ꯂꯥꯟ ꯇꯧꯒꯩ ꯄꯣꯛꯏꯍꯦ ꯅꯨꯡꯊꯤꯟꯅ ꯆꯥꯝꯊꯣꯛꯇꯅ ꯃꯟꯊꯣꯛꯇꯅ ꯂꯣꯏ ꯊꯝꯃꯕꯅꯦꯕ ꯐꯧꯗꯣꯛꯑꯒꯗꯣ ꯑꯁ ꯐꯖꯅ ꯄꯣꯛꯇꯣꯏꯅꯦ ꯍꯩꯁ ꯑꯩꯅ ꯆꯥꯛꯍꯥꯎꯁꯦ ꯃꯆꯪ ꯈꯩꯗꯣꯛꯑꯒ ꯉꯁꯥꯏ ꯏꯁꯤꯡꯗꯁꯦ ꯑꯃꯨꯛꯇꯪ ꯆꯨꯞꯂꯥꯎ ꯂꯨꯞꯊꯣꯛꯑ ꯊꯝꯃꯕꯅꯦꯕ ꯁꯤ ꯉꯧꯖꯔꯛꯑꯒꯦ ꯆꯥꯛꯍꯥꯎ ꯃꯆꯪꯈꯩ ꯂꯣꯏ ꯈꯟꯗꯣꯛꯑꯦ ꯑꯗꯨꯒ ꯈꯥꯡ ꯁꯥꯕꯅꯤꯅ ꯄꯣꯛꯂꯛꯄꯁꯦ ꯄꯣꯛꯏꯁꯤꯕ ꯆꯥꯛꯍꯥꯎꯁꯤꯗꯤ ꯁꯨꯃꯥꯏꯅ ꯆꯃꯥꯡ ꯇꯧꯔꯒꯅꯦ ꯁꯤ ꯃꯆꯪꯁꯤꯅ ꯐꯩꯌꯦꯅ ꯋꯥꯅꯤ ꯄꯣꯛꯏꯁꯤꯕ ꯄꯣꯛꯏ ꯃꯨꯟꯕꯩ ꯃꯅꯝ ꯅꯝꯃꯦ ꯃꯨꯜꯂꯦ ꯑꯩ ꯍꯦꯟꯖꯜꯂꯁꯨ ꯀꯥꯔꯁꯨ ꯌꯥꯕ ꯅꯠꯇꯦꯗꯣ ꯀꯕꯣꯛ ꯁꯥꯕꯒꯥꯏꯁꯤꯁꯨ ꯃꯨꯜꯂꯦ ꯍꯦꯟꯖꯟꯕ ꯌꯥꯄꯣꯠꯇꯦ ꯉꯁꯥꯏꯉꯩ ꯑꯩꯅ ꯀꯕꯣꯛ ꯉꯧꯕꯗꯣ ꯍꯟꯗꯛꯀꯤ ꯁꯤ ꯈꯛꯇ ꯉꯥꯏꯔꯦ ꯁꯤꯅ ꯂꯣꯏꯔꯦ ꯅꯥꯆꯜ ꯑꯝꯇ ꯉꯥꯏꯔꯦ ꯁꯤ ꯂꯣꯏꯔꯒ ꯆꯨꯍꯤꯃꯨꯛ ꯂꯣꯜꯂꯅꯤ ꯁꯤꯗ ꯉꯧꯔꯒ ꯊꯝꯃꯤꯁꯦ ꯈꯤꯇꯪ ꯌꯥꯝꯃꯦ ꯑꯔꯣꯏꯕꯩ ꯅꯥꯆꯟꯁꯦ ꯂꯣꯏꯔꯦ ꯁꯤ ꯃꯨꯜꯂꯦ ꯁꯤ ꯊꯥꯡꯊꯔꯒꯦ ꯀꯕꯣꯛ ꯄꯣꯛꯏꯁꯦ ꯉꯧꯔꯣ ꯑꯗꯣ ꯍꯧꯖꯤꯛ ꯆꯨꯍꯤ ꯊꯥꯡꯒꯠꯂꯅꯤ ꯃꯩꯁꯦ ꯀꯟꯈꯠꯂꯛꯇꯅ ꯈꯥꯡꯁꯦ ꯁꯥꯃꯟꯗꯅꯅꯦ ꯀꯤꯖꯩꯌꯦ ꯀꯔꯤꯒꯨꯝꯕ ꯀꯥꯟꯗ ꯈꯥꯡ ꯆꯦꯛꯈꯥꯏꯕ ꯌꯥꯎꯏ ꯀꯥꯏꯅ ꯇꯧꯅꯕꯗꯣ ꯑꯗꯨꯒꯤ ꯑꯗꯨꯅ ꯁꯤ ꯊꯥꯡꯊꯔꯒ ꯑꯣꯏꯅ ꯍꯥꯞꯄꯦ ꯑꯗꯨꯃꯥꯏꯅ ꯆꯤꯅꯤꯅ ꯇꯧꯔꯦꯅꯦ ꯍꯧꯖꯤꯛꯇꯤ ꯆꯨꯍꯤꯒꯗꯣ ꯌꯣꯟꯕꯤ ꯊꯦꯡꯅꯍꯧꯗ꯭ꯔꯦ ꯁꯨꯃꯥꯏꯅ ꯆꯤꯅꯤꯅ ꯑꯣꯏꯅ
ꯑꯩꯅ ꯊꯥꯏꯅꯒꯤꯁꯦ ꯃꯨꯠꯈꯤꯗꯣꯔꯦꯅ ꯁꯨꯝ ꯇꯧꯕꯅꯤꯗ ꯏꯁꯨ ꯏꯆꯥꯁꯤꯡꯁꯦ ꯌꯦꯡꯍꯟꯒꯦꯅ ꯍꯧꯖꯤꯛ ꯑꯃꯨꯛ ꯆꯨꯍꯤ ꯂꯣꯟꯕ ꯍꯧꯗꯣꯔꯦ ꯆꯨꯍꯤ ꯂꯣꯜꯂꯒꯦ ꯏꯁꯤꯡ ꯈꯤꯇꯪꯗꯤ ꯍꯥꯞꯀꯅꯤ ꯁꯤ ꯆꯤꯅꯤꯁꯤꯗꯪꯅ ꯁꯧꯗꯣꯔꯛꯄꯗꯤ ꯌꯥꯔꯣꯏꯗꯕꯅꯤꯅ ꯁꯨꯃꯥꯏꯅ ꯏꯁꯤꯡ ꯈꯤꯇꯪ ꯍꯥꯞꯆꯒꯅꯤ ꯌꯥꯝꯅ sida lang thol adam kainu chini ji mana ma la ji bo ji su yi je chaure ado su yi je smai na taw ba je angang gai tak pi ni chai su ngai ji kong gon je pisak pi idana horen kong gon je chau thol akan da ne ba su yi mun bai na mun doi je kong gon je chau thol ke ne ba ku pi je hai ma che lam tang tha da ge smai na bindha kaino bindha ye chini kang da na ba hai ta re smai tong ne hai na khoin sa ra pa si chahau pok pa loi re da yubi khitang ama hap kani badam khitang hap kani nung hawai le re si thoiding je smai na haijal lani sai ji da smai na adagi yubi ji jo haijal lani hai na nei badam ji jo haijal lani hai na nung hawai ji jo haijal lani mai loi haijal lani duwa si smai na okhai rani ai okhai rani ado aina sum kaino chaba nungai na baina to chi kabok muri je laijaru bane ado si khara ma hapchan ye na kabok muri je da khara ma hapchan lani aina sum yang kok sida kaino aking mayam yawgal le na ne haidok pani smai lokhat ken mai to khai ni si ju chaina yang kok sida smai ising khitang khija hoge ana aduga si sida smai na haido ani horen sida to ni yang kok sida oina mai to khai si mà thật suy hi rất là yang kok ta tot le kabok tot pa de kon da tot na di sai ni yang kok ta ya re horen si mà thật ta taw ga ha bai na sai hi ha chai ra hai ra tot toi ha po ka don da kitang ha po to bai do suy hi ji ya re amuk kang thok ra di pharak ta ni thang thar ge sida aduga chikhar injan mo jon aduga si sida hai rage yana khabai kha chaw bujina hai ge na tawre hoi hai rage chumaina ko soi re tawi thabak se ma adu biro sina oina hai ra da ba sina oina wat ka da ba chumaina sina khabai hidan tot pa ya re khut nong tot la khidoi ning ko nam di male sumain taw ga ai to toi ni duga kit nam jala ta ra thama machi dei lok thu ata do ni je kabo koi dum da ba hai je makha da thoiding gai loi le ra me ne mali mal he to mandra to anh tao đã xà đi ngay chứ đạ mà lên cô ya re to main na piji urba main tao ga matai de mai lo ga ni am chamal la ju ta chan ba ya de ba moi je ana matai de mai lo ga mai ta ga da
ꯑꯩꯒꯤ ꯏꯁꯣꯔ ꯑꯃꯁꯤꯗ ꯂꯥꯠꯆꯔꯤ ꯏꯃꯥ ꯑꯃ ꯑꯗꯨꯗ ꯑꯩꯅ ꯉꯁꯤ ꯁꯥꯖꯕ ꯀꯕꯣꯛꯁꯦ ꯑꯩ ꯀꯠꯆꯔꯦ ꯖꯒꯥꯁꯦ ꯆꯤꯟꯕꯅꯤꯅ ꯑꯗꯨꯝ ꯁꯩꯁꯤꯗ ꯌꯥꯅꯅꯕ ꯑꯩꯅ ꯑꯗꯨꯝ ꯇꯧꯖꯔꯦ ꯀꯠꯆꯔꯦ ꯉꯁꯤꯒꯤ ꯑꯣꯏꯅ ꯑꯩꯅ ꯀꯕꯣꯛ ꯁꯥꯖꯕꯁꯦ ꯑꯩꯅ ꯍꯌꯦꯡ ꯆꯥꯔꯣꯟ ꯁꯨꯔꯣꯟ ꯈꯪꯍꯧꯖꯅꯣꯅ ꯏꯁꯨꯁꯤꯡ ꯌꯦꯡꯍꯜꯂꯤꯅꯦ ꯀꯨꯏꯔꯦ ꯁꯥꯗꯕ ꯁꯤ ꯍꯌꯦꯡ ꯑꯉꯥꯡꯅ ꯑꯃꯃꯝ ꯄꯤꯕꯗ ꯆꯞ ꯆꯥꯅꯕ ꯌꯥꯝ ꯆꯠꯅꯅꯕ ꯑꯩꯅ ꯁꯨꯃꯥꯏꯅ ꯃꯆꯥ ꯃꯆꯥ ꯑꯣꯏꯅ ꯁꯥꯖꯔꯦ ꯍꯧꯖꯤꯛ ꯀꯕꯣꯛ ꯇꯥꯔꯦ ꯀꯕꯣꯛꯁꯤ ꯑꯩꯈꯣꯏ ꯍꯧꯖꯤꯛ ꯇꯥꯕꯁꯤ ꯂꯣꯏꯁꯤꯟꯖꯔꯒꯦ ꯉꯁꯤꯒꯤ ꯀꯕꯣꯛ ꯑꯗꯨ ꯁꯤꯟꯇꯣꯁꯦ ꯋꯥꯛꯆꯤꯡ ꯁꯪꯒꯥꯇꯤꯒꯤ ꯀꯕꯣꯛꯅꯦꯅ ꯁꯥꯔꯤꯅꯦ ꯃꯌꯥꯝꯁꯨ ꯌꯦꯡꯕꯤꯌꯨꯗꯣ ꯑꯩꯗꯤ ꯍꯩꯃꯥꯡꯁꯦ ꯌꯥꯝ ꯂꯩꯒꯜꯂꯦꯕ ꯑꯗꯩꯗ ꯌꯥꯝꯅ ꯁꯪꯒꯥꯇꯤꯒꯤ ꯀꯕꯣꯛ ꯁꯥꯕꯁꯤꯗ ꯍꯩꯉꯥꯟ ꯁꯥꯒꯦꯅ ꯍꯩꯃꯥꯡꯅꯦ ꯁꯤꯅ ꯍꯩꯃꯥꯡ ꯍꯩꯉꯥꯟ ꯁꯥꯔꯤꯕ ꯌꯥꯝꯅ ꯑꯗꯣ ꯃꯣꯏꯒꯤ ꯑꯗꯨꯃꯥꯏꯅ ꯄꯤꯛꯑꯣꯗꯤ ꯍꯩꯇ꯭ꯔꯦ ꯈꯔ ꯆꯥꯎꯍꯜꯂꯦ ꯑꯩꯈꯣꯏ ꯆꯥꯅꯕꯅꯤꯅ ꯑꯗꯣ ꯅꯞꯄꯤ ꯌꯥꯝꯅ ꯐꯖꯅ ꯇꯥꯕ ꯌꯥꯏ ꯁꯦ ꯊꯣꯏ